ꯑꯩꯅ ꯉꯝꯕ ꯅꯠꯇꯦꯕꯀꯣ, ꯃꯌꯥꯝꯅ ꯑꯣꯏꯍꯟꯕꯅꯤ꯫ ꯃꯌꯥꯝ, ꯉꯁꯤꯗꯤ ꯌꯥꯝꯅ ꯑꯍꯥꯎꯕ ꯍꯔꯥꯎꯕ ꯑꯃꯒ ꯂꯣꯏꯅꯅ ꯀꯦꯛ ꯑꯃ ꯁꯥꯒꯦ꯫ ꯃꯌꯥꯝꯗꯁꯨ ꯔꯦꯁꯤꯄꯤꯁꯦ ꯁꯤꯌꯔ ꯇꯧꯒꯦ꯫ ꯀꯦꯛꯁꯦ ꯁꯥꯅꯕꯒꯤꯅꯦ ꯑꯩꯅ ꯃꯩꯗꯥꯁꯦ 1 ꯀꯞ ꯑꯃ ꯂꯧꯖꯔꯦ, ꯑꯗꯨꯒ ꯕꯦꯀꯤꯡ ꯄꯥꯎꯗꯔ ꯂꯧꯔꯤꯁꯤꯅ ꯆꯥꯃꯁ 1ꯒꯤ ꯆꯥꯡꯗ, ꯕꯦꯀꯤꯡ ꯁꯣꯗꯥꯁꯤꯅ ꯆꯥꯃꯁ ꯇꯪꯈꯥꯏꯒꯤ ꯆꯥꯡꯗ ꯍꯥꯞꯆꯤꯜꯂꯦ꯫ ꯑꯗꯨꯒ ꯃꯩꯗꯥꯁꯤꯒ ꯕꯦꯀꯤꯡ ꯄꯥꯎꯗꯔꯒ ꯕꯦꯀꯤꯡ ꯁꯣꯗꯥꯒꯁꯦ ꯍꯦꯟ ꯋꯤꯁꯀꯔ ꯑꯃ ꯂꯧꯔꯒ ꯑꯁꯤꯁꯤꯅ ꯐꯖꯅ ꯇꯧꯅ ꯅꯩꯈꯥꯏꯔꯒ, ꯍꯥꯏꯗꯤ ꯑꯣꯠꯈꯥꯏꯔꯦꯕꯀꯣ, ꯄꯨꯟꯁꯤꯜꯂꯦ꯫ ꯑꯗꯨꯒ ꯅꯥꯀꯟꯗ ꯊꯝꯈ꯭ꯔꯒꯦ꯫ ꯅꯥꯀꯟꯗ ꯑꯍꯥꯡꯕ ꯕꯥꯎꯜ ꯑꯃ ꯂꯩ, ꯑꯁꯤꯃꯨꯛ ꯂꯧꯔꯒꯦ꯫ ꯑꯁꯤꯒ ꯑꯃꯨꯛ ꯍꯥꯞꯆꯤꯜꯂꯁꯤ ꯀꯟꯗꯦꯟꯁ ꯃꯤꯜꯛꯁꯦ꯫ ꯀꯟꯗꯦꯟꯁ ꯃꯤꯜꯛꯁꯦ ꯗꯤꯕꯥꯁꯦ ꯇꯤꯟꯒꯤ ꯑꯣꯏꯀꯣ, ꯇꯤꯟꯒꯤ ꯑꯣꯏꯕꯅꯤꯅ ꯁꯨꯃꯥꯏꯅ ꯃꯈꯨꯝꯁꯦ ꯐꯒꯠꯄꯁꯦ ꯈꯨꯠꯇ ꯌꯥꯝꯅ ꯂꯦꯡꯒꯟꯕꯅꯦꯕꯀꯣ, ꯑꯗꯨꯅ ꯈꯤꯇꯪ ꯌꯦꯡꯉꯒ ꯍꯥꯡꯗꯣꯛꯄꯒꯤ ꯃꯊꯧ ꯇꯥꯏ꯫ ꯑꯗꯨꯒ ꯀꯟꯗꯦꯟꯁ ꯃꯤꯜꯛꯁꯦ ꯑꯩꯅ ꯍꯥꯞꯄꯤꯁꯦ 200 ꯒ꯭ꯔꯥꯝꯒꯤ ꯆꯥꯡꯗꯅꯦ ꯑꯩꯅ ꯍꯥꯞꯄꯤꯁꯦ꯫ ꯑꯁꯤꯒ ꯑꯃꯨꯛ ꯔꯤꯐꯥꯏꯟ ꯑꯣꯏꯜ ꯁꯤꯖꯤꯟꯅꯔꯁꯨ ꯌꯥꯏ, ꯑꯩꯗꯤ ꯔꯤꯐꯥꯏꯟ ꯑꯣꯏꯜ ꯍꯥꯞꯇꯦ, ꯕꯇꯔ ꯑꯣꯏꯅ ꯍꯥꯞꯄꯒꯦ꯫ ꯕꯇꯔꯁꯦ ꯆꯥꯃꯁ ꯑꯆꯧꯕ ꯑꯃꯒꯤ ꯆꯥꯡꯗ ꯑꯅꯤ ꯍꯥꯞꯇꯣꯏꯅꯤ, ꯆꯥꯃꯁ ꯑꯅꯤꯅꯦ ꯑꯩꯅ ꯍꯥꯞꯇꯣꯏꯁꯦ꯫ ꯕꯇꯔꯁꯦ ꯃꯦꯜ ꯑꯣꯏꯕ ꯕꯇꯔ ꯅꯠꯇꯦꯕꯀꯣ, ꯔꯨꯝ ꯇꯦꯝꯄꯔꯦꯆꯔꯒꯤ ꯕꯇꯔꯅꯤ꯫ ꯑꯗꯨꯗꯨꯅ ꯕꯇꯔꯁꯦ ꯑꯩꯈꯣꯏꯒꯤ ꯅꯩꯈꯥꯏꯕꯒꯤ ꯃꯊꯧ ꯇꯥꯏꯌꯦꯕꯀꯣ꯫ ꯄꯨꯔꯥ ꯀꯟꯗꯦꯟꯁ ꯃꯤꯜꯛꯁꯤꯒ ꯕꯇꯔꯁꯤꯒ ꯐꯖꯅ ꯑꯣꯠꯈꯥꯏꯔꯒꯀꯣ, ꯁꯨꯃꯥꯏꯅ ꯂꯤꯀ꯭ꯋꯤꯠ ꯐꯣꯝꯗ ꯂꯥꯛꯄꯒꯤ ꯃꯊꯧ ꯇꯥꯏ꯫ ꯑꯗꯨꯗꯨꯅ ꯍꯧꯖꯤꯛ ꯑꯩ ꯑꯁꯤꯁꯦ, ꯑꯩꯈꯣꯏꯅ ꯍꯦꯟ ꯋꯤꯁꯀꯔꯗꯣ ꯂꯩꯔꯒꯗꯤ ꯍꯦꯟ ꯋꯤꯁꯀꯔꯅꯁꯨ ꯑꯁꯨꯝ ꯌꯥꯏ, ꯑꯗꯨꯒ ꯑꯩꯗꯤ ꯑꯗꯨꯝ ꯕꯤꯇꯔ ꯂꯩꯕꯅꯤꯅ ꯕꯤꯇꯔꯁꯦ ꯃꯤꯅꯤꯠ 1ꯒꯨꯝꯕ ꯂꯩꯕꯗ ꯁꯨꯝ ꯐꯖꯅ ꯇꯧꯅ ꯃꯦꯜꯠꯁꯦ ꯑꯣꯏꯔꯦ ꯕꯇꯔꯒ ꯀꯟꯗꯦꯟꯁ ꯃꯤꯜꯛꯁꯤꯒꯁꯦ꯫ ꯀꯦꯛꯀꯤ ꯁ꯭ꯄꯣꯟꯖ ꯁꯥꯕꯁꯤꯗꯤꯀꯣ, ꯕꯤꯇꯔ ꯃꯦꯆꯤꯟꯁꯦ ꯂꯩꯇꯕ ꯌꯥꯗꯦ ꯍꯥꯏꯕꯒꯤ ꯃꯔꯨ ꯑꯣꯏꯗꯦ꯫ ꯑꯁꯨꯝ ꯍꯦꯟ ꯋꯤꯁꯀꯔꯗꯤ ꯑꯌꯥꯝꯕ ꯌꯨꯝꯗ ꯂꯩꯅꯩꯀꯣ, ꯑꯗꯨꯗꯨꯅ ꯍꯦꯟ ꯋꯤꯁꯀꯔꯅꯁꯨ ꯑꯁꯨꯝ ꯌꯥꯕꯅꯤ꯫ ꯐꯖꯅ ꯃꯦꯜꯠ ꯑꯣꯏꯔꯦ꯫ ꯑꯗꯨꯒ ꯍꯧꯖꯤꯛ ꯉꯁꯥꯏ ꯑꯩꯅ ꯃꯩꯗꯥꯒ ꯕꯦꯀꯤꯡ ꯄꯥꯎꯗꯔꯒ ꯕꯦꯀꯤꯡ ꯁꯣꯗꯥꯒ ꯄꯨꯟꯁꯤꯜꯂꯒ ꯊꯝꯈꯤꯕꯗꯣ, ꯑꯗꯨꯗꯣ ꯑꯃꯨꯛ ꯍꯥꯞꯆꯤꯜꯂꯦ꯫ ꯍꯥꯞꯆꯤꯜꯂꯒ ꯑꯁꯤꯁꯨ ꯐꯖꯅ ꯑꯣꯠꯈꯥꯏꯔꯒ ꯇꯤꯟꯅꯁꯜꯂꯁꯤ꯫ ꯑꯁꯤ ꯇꯣꯠꯈꯥꯏꯕꯁꯤꯁꯨ ꯁꯨꯃꯥꯏꯅ ꯍꯦꯟ ꯋꯤꯁꯀꯔꯁꯤꯅ ꯁꯨꯝ ꯇꯣꯠꯈꯥꯏꯔꯒ ꯌꯥꯕꯅꯤ꯫ ꯑꯗꯣ ꯑꯩꯗꯤ ꯑꯁꯤꯒ ꯁꯨꯝ ꯕꯤꯇꯔꯁꯦ ꯌꯨꯁ ꯇꯧꯔꯒꯦ, ꯀꯩꯅꯣ ꯍꯥꯏꯗꯤ ꯃꯦꯆꯤꯟꯁꯦ ꯂꯩꯕꯅꯤꯅꯀꯣ, ꯌꯥꯡꯕ ꯍꯥꯏꯁꯦ ꯁꯨꯝ ꯄꯥꯝꯃꯤꯅꯀꯣ꯫ ꯁꯨꯃꯥꯏꯅ ꯕꯤꯇꯔ ꯃꯦꯆꯤꯟꯁꯦ ꯌꯨꯁ ꯇꯧꯔꯒꯗꯤ ꯃꯤꯅꯤꯠ 1ꯗ ꯁꯨꯝ ꯐꯖꯅ ꯕꯦꯇꯔꯁꯦ ꯃꯦꯜꯠ ꯑꯣꯏꯔꯒ ꯁꯨꯃꯥꯏꯅ ꯇꯧꯅ ꯐꯖꯅ ꯐꯥꯏꯟ ꯕꯦꯇꯔ ꯑꯃ ꯑꯣꯏꯌꯦꯕꯀꯣ꯫ ꯕꯦꯇꯔꯁꯤꯁꯨ ꯌꯥꯝ ꯐꯖꯅ ꯑꯣꯏꯔꯦ꯫ ꯑꯗꯨꯒ ꯍꯧꯖꯤꯛ ꯀꯦꯛ ꯇꯤꯟꯁꯤꯒ ꯑꯃꯨꯛ ꯍꯥꯞꯆꯤꯜꯂꯁꯤ꯫ ꯀꯦꯛꯀꯤ ꯇꯤꯟꯁꯦ ꯑꯩꯅ ꯕꯇꯔ ꯈꯔ ꯇꯩꯁꯜꯂꯒ ꯃꯩꯗꯥ ꯈꯔ ꯆꯥꯏꯁꯜꯂꯒ ꯊꯝꯃꯕꯅꯦꯕꯀꯣ꯫ ꯕꯇꯔ ꯅꯠꯇ꯭ꯔꯒꯁꯨ ꯔꯤꯐꯥꯏꯟ ꯑꯣꯏꯜ ꯇꯩꯁꯜꯂꯒ ꯃꯩꯗꯥ ꯁꯨꯝ ꯆꯥꯏꯁꯜꯂꯒꯁꯨ ꯌꯥꯏꯑꯕꯀꯣ꯫ ꯑꯩꯗꯤ ꯁꯨꯝ ꯕꯇꯔꯅ ꯑꯣꯏꯅ ꯌꯨꯁ ꯇꯧꯔꯦ꯫ ꯑꯗꯨꯒ ꯑꯁꯤ ꯐꯖꯅ ꯍꯥꯞꯆꯤꯜꯂꯒ ꯀꯦꯛꯁꯤꯒ ꯍꯥꯞꯆꯤꯜꯂꯤꯕ ꯕꯦꯇꯔꯁꯦ ꯐꯖꯅ, ꯍꯥꯏꯗꯤ ꯃꯣꯜꯁꯤꯒ ꯍꯥꯞꯆꯤꯜꯂꯤꯕ ꯀꯦꯛ ꯑꯣꯏꯅꯕꯒꯤ ꯕꯦꯇꯔꯁꯦ ꯑꯁꯤꯁꯦ ꯐꯖꯅ ꯑꯃꯨꯛꯀ ꯑꯃꯨꯛ ꯁꯟꯗꯣꯛꯑꯁꯤ꯫ ꯁꯟꯗꯣꯛꯑꯕ ꯃꯇꯨꯡꯗ ꯑꯃꯨꯛꯀ ꯑꯃꯨꯛ ꯑꯁꯤꯁꯦ ꯇꯦꯞ ꯇꯦꯞ ꯇꯧꯕꯩ ꯃꯊꯧ ꯇꯥꯅꯦꯕꯀꯣ꯫ ꯑꯩꯅ ꯂꯧꯔꯤꯕ ꯀꯦꯛ ꯇꯤꯟꯒꯤ ꯃꯣꯜ ꯁꯥꯏꯖꯁꯦ ꯍꯥꯏꯗꯤ 6 ꯏꯟꯆꯤꯒꯤꯅꯦꯕꯀꯣ꯫ ꯑꯗꯣ ꯁꯨꯃꯥꯏꯅ ꯇꯧꯅ ꯑꯩ ꯇꯦꯞ ꯇꯦꯞ ꯇꯧꯔꯦ꯫ ꯑꯗꯨꯒ ꯍꯧꯖꯤꯛ ꯃꯥꯏꯀ꯭ꯔꯣꯋꯦꯞꯇ ꯑꯣꯏꯔꯁꯨ, OTGꯗ ꯑꯣꯏꯔꯁꯨ 25 ꯃꯤꯅꯤꯠꯇꯤ ꯕꯦꯀꯤꯡ ꯇꯧꯗꯕ ꯌꯥꯗꯦ꯫ ꯑꯗꯣ ꯑꯩꯁꯨ ꯑꯗꯨꯝ OTGꯗ ꯍꯥꯞꯆꯤꯜꯂꯒ 25 ꯃꯤꯅꯤꯠꯇꯤ ꯑꯩ ꯕꯦꯀꯤꯡ ꯇꯧꯔꯦ꯫ ꯑꯁꯨꯃꯥꯏꯅ ꯇꯧꯅ ꯕꯦꯀꯤꯡꯁꯦ ꯇꯧꯔꯒꯀꯣ ꯑꯩ ꯀꯦꯛꯁꯦ ꯊꯥꯡꯗꯣꯔꯛꯑꯦ꯫ ꯌꯥꯝ ꯐꯖꯅꯁꯨ ꯃꯨꯟꯗ꯭ꯔꯗꯣ ꯀꯣ꯫ ꯑꯗꯣ ꯉꯥꯏꯍꯥꯛ ꯏꯪꯍꯜꯂꯒ ꯑꯩꯅ ꯁꯤꯁꯦ ꯀꯦꯛ ꯇꯤꯟꯁꯤꯒꯒꯤ ꯑꯩ ꯗꯤꯃꯣꯜ ꯇꯧꯊꯣꯛꯑꯒꯦꯕꯀꯣ, ꯁ꯭ꯄꯣꯟꯁꯁꯦ ꯗꯤꯃꯣꯜ ꯇꯧꯊꯣꯛꯑꯒ ꯌꯦꯡꯉꯁꯤ꯫ ꯌꯥꯝ ꯐꯖꯅ ꯃꯨꯜꯂꯦ, ꯑꯗꯨꯝ ꯀꯦꯛꯁꯦ ꯎꯕꯗꯁꯨ ꯑꯗꯨꯝ ꯈꯪꯉꯦꯕꯀꯣ꯫ ꯑꯗꯨꯒ ꯉꯥꯏꯍꯥꯛ ꯏꯪꯍꯜꯂꯒꯦ꯫ ꯉꯥꯏꯍꯥꯛ ꯏꯪꯍꯜꯂꯕ ꯃꯇꯨꯡꯗ ꯑꯃꯨꯛꯀ ꯑꯃꯨꯛ ꯑꯁꯤꯁꯦ ꯂꯦꯌꯔ ꯑꯍꯨꯝ ꯊꯣꯛꯅ ꯑꯃꯨꯛ ꯀꯛꯑꯁꯤ꯫ ꯑꯩ ꯁꯨꯝ ꯕ꯭ꯔꯦꯗ ꯅꯥꯏꯐꯁꯤꯅ ꯁꯨꯃꯥꯏꯅ ꯇꯧꯔꯒ ꯀꯛꯑꯦ꯫ ꯌꯥꯝ ꯐꯖꯅ ꯖꯥꯂꯤꯗꯥꯔꯁꯨ ꯑꯣꯏꯔꯦꯀꯣ, ꯐꯖꯗ꯭ꯔꯗꯣ? ꯌꯥꯝꯅꯁꯨ ꯍꯥꯎꯕꯅꯤ ꯑꯁꯤ꯫ ꯃꯌꯥꯝꯁꯨ ꯔꯦꯁꯤꯄꯤꯁꯦ ꯌꯦꯡꯉꯒ ꯇ꯭ꯔꯥꯏ ꯇꯧꯕꯤꯌꯨ꯫ ꯑꯗꯨꯒ ꯃꯌꯥꯝꯗ ꯀꯥꯟꯅꯕ ꯚꯤꯗꯤꯑꯣ ꯑꯣꯏꯔꯒꯗꯤ ꯄ꯭ꯂꯤꯖ ꯆꯦꯅꯦꯜ ꯑꯁꯤꯒ ꯂꯥꯏꯛ ꯇꯧꯕꯤꯔꯝꯃꯨ, ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯂꯦꯌꯔꯁꯦ ꯑꯍꯨꯝ ꯊꯣꯛꯑꯦ, ꯑꯗꯨꯒ ꯀꯦꯛꯁꯦ ꯄꯨꯔꯥ ꯑꯥꯏꯁꯤꯡ ꯇꯧꯅꯕꯒꯤꯅꯤ ꯍꯥꯏꯗꯅ ꯌꯥꯝꯅ ꯐꯖꯕ ꯀꯦꯛ ꯑꯃ ꯁꯥꯅꯕꯒꯤꯗꯃꯛꯇ ꯑꯩꯅ ꯁꯤꯒ ꯀ꯭ꯔꯤꯝꯁꯦ ꯈꯔ ꯂꯧꯔꯦ꯫ ꯀ꯭ꯔꯤꯝꯁꯦ ꯑꯃꯨꯛ ꯕꯤꯇꯔ ꯃꯦꯁꯤꯟꯁꯦ ꯌꯨꯁ ꯇꯧꯔꯒ ꯌꯥꯝ ꯐꯖꯅ ꯇꯦꯛꯆꯔ ꯑꯃ ꯁꯦꯝꯃꯦꯕꯀꯣ꯫ ꯍꯥꯏꯗꯤꯀꯣ, ꯕꯤꯇꯔꯁꯦ ꯑꯁꯤꯁꯦ ꯁꯨꯃꯥꯏꯅ ꯑꯣꯏꯅꯕꯒꯤꯗꯃꯛꯇꯗꯤ ꯕꯤꯇꯔ ꯃꯦꯁꯤꯟꯁꯦ ꯃꯊꯧ ꯇꯥꯏꯌꯦꯕꯀꯣ꯫ ꯃꯥꯅꯤ, ꯀ꯭ꯔꯤꯝꯁꯦ ꯁꯨꯃꯥꯏꯅ ꯁꯦꯝꯃꯛꯅꯕꯒꯤꯗꯃꯛꯇꯗꯤ ꯕꯤꯇꯔꯁꯦ ꯌꯥꯝꯅ ꯃꯊꯧ ꯇꯥꯔꯦ꯫ ꯑꯁꯤꯒꯗꯤꯀꯣ, ꯕꯤꯇꯔꯁꯦ ꯅꯠꯇ꯭ꯔꯒꯗꯤ ꯑꯁꯤꯒꯨꯝꯕ ꯀ꯭ꯔꯤꯝꯒꯤ ꯇꯦꯛꯆꯔꯁꯦ ꯑꯣꯏꯔꯛꯑꯣꯏꯕꯀꯣ꯫ ꯑꯗꯨꯗꯨꯅ ꯑꯩꯅ ꯁꯤ ꯕꯤꯇꯔꯅ ꯐꯖꯅ ꯇꯧꯅ ꯀ꯭ꯔꯤꯝꯁꯦ ꯁꯦꯝꯕ ꯂꯣꯏꯔꯕꯅꯤꯅ ꯍꯧꯖꯤꯛ ꯀꯦꯛꯀꯤ ꯕꯦꯁ ꯑꯃ ꯂꯧꯔꯦ꯫ ꯑꯁꯤꯒ ꯀ꯭ꯔꯤꯝ ꯈꯔ ꯑꯃꯨꯛ ꯇꯩꯁꯜꯂꯦ꯫ ꯑꯗꯨꯒ ꯑꯍꯥꯟꯕꯒꯤ ꯁ꯭ꯄꯣꯟꯖ ꯑꯃꯃꯨꯛ ꯊꯝꯃꯒꯦ꯫ ꯑꯗꯨꯒ ꯑꯁꯤꯒꯤ ꯃꯊꯛꯇ ꯑꯃꯨꯛꯀ ꯑꯃꯨꯛ, ꯍꯥꯏꯗꯤ ꯁꯨꯒꯔ ꯁꯤꯔꯞꯅꯁꯨ ꯑꯁꯨꯝ ꯌꯥꯏ, ꯑꯗꯣ ꯑꯩꯗꯤ ꯍꯦꯟꯅ ꯑꯃꯨꯛ ꯍꯥꯎꯅꯕꯒꯤ ꯍꯨꯝ ꯌꯨꯝꯗ ꯁꯥꯖꯕꯅꯤꯅꯀꯣ, ꯍꯦꯟꯅ ꯑꯃꯨꯛ ꯍꯦꯟꯅ ꯍꯥꯎꯅꯕꯒꯤꯅꯤ ꯍꯥꯏꯗꯅ ꯑꯩꯅ ꯁꯤꯒ ꯑꯃꯨꯜ ꯇꯥꯖꯥꯗꯣ ꯑꯗꯨ ꯑꯃꯨꯛ ꯈꯔ ꯂꯧꯔꯒ ꯁꯨꯃꯥꯏꯅ ꯇꯧꯅ ꯍꯥꯞꯆꯤꯜꯂꯒ ꯐꯖꯅ ꯇꯧꯅ ꯁꯣꯀꯤꯡ ꯇꯧꯔꯦꯕꯀꯣ꯫ ꯐꯖꯅ ꯆꯣꯠꯍꯟꯕꯒꯤ ꯃꯊꯧ ꯇꯥꯏ ꯀꯦꯛꯀꯤ ꯁ꯭ꯄꯣꯟꯖꯁꯦ꯫ ꯑꯗꯨꯒ ꯑꯁꯤꯒꯤ ꯃꯊꯛꯇ ꯉꯁꯥꯏ ꯑꯩꯅ ꯁꯦꯝꯈꯤꯕ ꯀ꯭ꯔꯤꯝꯗꯣ ꯑꯁꯤ ꯐꯖꯅ ꯍꯥꯞꯆꯤꯜꯂꯅꯤ꯫ ꯑꯩꯅ ꯍꯥꯞꯅꯤꯡꯕ ꯃꯑꯣꯡꯗ ꯍꯥꯞꯄꯦ, ꯄꯥꯅ ꯍꯥꯞꯄ, ꯊꯥꯅ ꯍꯥꯞꯄꯗꯤ ꯏꯁꯥꯒꯤ ꯃꯇꯨꯡ ꯏꯟꯅ ꯂꯩꯔꯦꯀꯣ꯫ ꯑꯗꯣ ꯐꯖꯅ ꯇꯧꯅ ꯄꯦꯂꯦꯠ ꯅꯥꯏꯐꯁꯤꯅ ꯁꯟꯗꯣꯛꯑꯦ, ꯂꯦꯕꯦꯜꯁꯦ ꯆꯞ ꯃꯥꯟꯅꯅꯀꯣ꯫ ꯑꯀꯣꯏꯕꯁꯤ ꯑꯃꯨꯛ ꯇꯩꯁꯜꯂꯦ꯫ ꯑꯗꯨꯒ ꯑꯁꯤꯒꯤ ꯃꯊꯛꯇ ꯑꯩꯅ ꯑꯄꯥꯝꯕ ꯐ꯭ꯂꯦꯕꯔꯗꯣ ꯁꯤꯖꯤꯟꯅꯔꯁꯦꯕꯀꯣ꯫ ꯃꯌꯥꯝꯒꯤ ꯑꯄꯥꯝꯕ ꯐ꯭ꯂꯦꯕꯔꯗꯤ ꯍꯥꯏꯕꯤꯔꯛꯑꯣ꯫ ꯑꯗꯨꯒ ꯑꯩꯒꯤ ꯑꯄꯥꯝꯕꯗꯤꯀꯣ, ꯄꯥꯏꯅꯦꯄꯜꯁꯦ ꯌꯥꯝꯅ ꯄꯥꯝꯃꯤ꯫ ꯃꯥꯒꯤ ꯐ꯭ꯂꯦꯕꯔꯒꯤ ꯃꯥꯒꯤ ꯃꯅꯝꯁꯦ ꯌꯥꯝ ꯅꯨꯡꯁꯤꯌꯦꯕꯀꯣ꯫ ꯑꯗꯨꯗꯨꯅ ꯑꯩꯗꯤ ꯄꯥꯏꯅꯦꯄꯜ ꯑꯣꯏꯅ ꯍꯥꯞꯄꯦ꯫ ꯄꯥꯏꯅꯦꯄꯜꯒꯤ ꯀ꯭ꯔꯁꯁꯦ ꯍꯥꯞꯆꯤꯜꯂꯒ ꯑꯁꯤꯒꯤ ꯃꯊꯛꯇ ꯑꯃꯨꯛ ꯑꯅꯤꯁꯨꯕ ꯂꯦꯌꯔꯁꯤꯃꯨꯛ ꯍꯥꯞꯆꯤꯜꯂꯒ ꯁꯦꯝ ꯆꯞ ꯃꯥꯟꯅꯅ ꯉꯁꯥꯏ ꯁꯦꯝꯈꯤꯕ ꯑꯗꯨꯃꯥꯏꯅ ꯑꯁꯤ ꯃꯊꯛꯇ ꯑꯃꯨꯛꯀ ꯑꯃꯨꯛ ꯂꯣꯏꯅ ꯂꯦꯌꯔ ꯑꯍꯨꯝꯃꯛꯁꯦ ꯁꯦꯝꯃꯅꯦꯕꯀꯣ꯫ ꯑꯗꯣ ꯉꯁꯤꯒꯤ ꯑꯩꯅ ꯀꯦꯛ ꯁꯦꯝꯕꯁꯦ ꯃꯌꯥꯝꯒꯤ ꯁꯞꯄꯣꯔꯠꯅ ꯁꯦꯝꯕꯅꯤ꯫ ꯍꯥꯏꯗꯤꯀꯣ, ꯑꯩꯅ YT, ꯍꯥꯏꯗꯤ ꯌꯨꯇꯨꯕꯇ 1K subscriber ꯃꯄꯨꯡ ꯐꯥꯕ, ꯑꯗꯨꯒ ꯐꯦꯁꯕꯨꯛꯇꯅ 10K followers ꯃꯄꯨꯡ ꯐꯥꯕ, ꯑꯗꯨꯒꯤ ꯀꯦꯛꯇꯣ ꯉꯁꯤ ꯀꯦꯛ ꯁꯦꯝꯃꯇꯪꯗ ꯄꯨꯟꯁꯤꯜꯂꯒꯦ꯫ ꯌꯥꯝꯅ ꯆꯥꯎꯕ ꯀ꯭ꯔꯤꯌꯦꯇꯔꯗꯤ ꯅꯠꯇꯦꯗꯅꯀꯣ, ꯑꯗꯨꯗꯨꯅ ꯑꯁꯤ ꯌꯥꯝꯅ ꯍꯔꯥꯎꯕꯒꯤ ꯑꯩꯅ ꯀꯦꯛꯁꯦ ꯑꯃ ꯑꯗꯨꯝ ꯁꯦꯝꯕꯅꯤꯀꯣ꯫ ꯑꯩꯅ ꯖꯍꯥ ꯊꯣꯡꯖꯔꯤꯁꯦ ꯏꯆꯝ ꯆꯝꯅ ꯊꯣꯡꯖꯕꯅꯦ, ꯑꯩꯗꯤ ꯌꯥꯝꯅ ꯍꯩꯕꯁꯨ ꯅꯠꯇꯦꯕꯀꯣ꯫ ꯏꯆꯝ ꯆꯝꯅ ꯑꯩꯅ ꯅꯣꯡꯃꯒꯤ ꯊꯣꯡꯖꯕꯗꯣ ꯚꯤꯗꯤꯑꯣꯁꯦ ꯂꯧꯖꯔꯒ ꯃꯌꯥꯝꯗ ꯁꯤꯌꯔ ꯇꯧꯖꯕꯗ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤꯗ, ꯌꯨꯇꯨꯕꯀꯤ ꯆꯦꯅꯦꯜ ꯑꯁꯤꯗ 1K ꯃꯄꯨꯡ ꯐꯥꯔꯛꯄ ꯍꯥꯏꯁꯦ ꯑꯩ ꯁꯨꯡꯊꯥ ꯊꯥꯖꯗꯕꯅꯦꯕꯀꯣ꯫ ꯑꯗꯨꯒ ꯐꯦꯁꯕꯨꯛꯇꯅ 10K followers ꯃꯄꯨꯡ ꯐꯥꯔꯛꯄ ꯍꯥꯏꯁꯦ ꯑꯩ ꯊꯥꯖꯗꯦꯕꯀꯣ꯫ ꯃꯌꯥꯝꯅ ꯃꯄꯨꯡ ꯐꯥꯍꯟꯕꯅꯤ꯫ ꯑꯗꯨꯅ ꯃꯌꯥꯝꯒꯤ ꯃꯇꯦꯡꯗꯒꯤ ꯉꯁꯤꯒꯤ ꯀꯦꯛꯁꯦ ꯑꯩꯅ ꯁꯥꯕ ꯉꯝꯖꯕꯅꯦꯕꯀꯣ꯫ ꯑꯗꯣ ꯁꯨꯃꯥꯏꯅ ꯇꯧꯅ ꯀ꯭ꯔꯝ ꯀꯣꯠꯁꯦ ꯇꯧꯕ ꯂꯣꯏꯔꯦ꯫ ꯀ꯭ꯔꯝ ꯀꯣꯠꯁꯦ ꯇꯧꯕ ꯂꯣꯏꯔꯒ ꯐꯥꯏꯅꯦꯜ ꯑꯥꯏꯁꯤꯡ ꯇꯧꯅꯕꯒꯤꯅꯤ ꯍꯥꯏꯗꯅ ꯑꯃꯨꯛ ꯁꯤꯒ ꯐꯥꯏꯅꯦꯜ ꯑꯥꯏꯁꯤꯡꯒꯤ ꯄꯨꯔꯥ ꯐꯥꯏꯅꯦꯜꯂꯤ ꯀꯦꯛꯁꯦ ꯂꯣꯏꯔꯦ꯫ ꯑꯁꯤꯒꯤ ꯃꯊꯛꯇ ꯑꯃꯨꯛ ꯗꯦꯀꯣꯔꯦꯁꯟꯁꯦ ꯑꯣꯏꯔꯅꯦꯕ꯫ ꯗꯦꯀꯣꯔꯦꯁꯟꯁꯤꯗꯤ 1Kꯁꯦ ꯍꯥꯞꯇꯣꯏꯅꯦꯕꯀꯣ꯫ ꯑꯁꯤꯒꯤ 1Kꯁꯦ ꯑꯩꯅ ꯉꯝꯕ ꯅꯠꯇꯦꯕꯀꯣ, ꯃꯌꯥꯝꯅ ꯑꯣꯏꯍꯟꯕꯅꯤ꯫ ꯑꯁꯦ ꯑꯩꯅ ꯀꯩꯁꯨ 1K ꯍꯦꯛꯇ ꯍꯥꯞꯆꯤꯜꯂꯒ ꯑꯩꯒꯤ ꯀꯦꯛ ꯑꯃ ꯁꯥꯒꯦ ꯍꯥꯏꯕꯗꯣ ꯌꯥꯄꯣꯠ ꯅꯠꯇꯦꯕꯀꯣ꯫ ꯃꯌꯥꯝꯒꯤ ꯃꯇꯦꯡꯗꯒꯤ ꯉꯁꯤꯁꯦ 1Kꯁꯦ ꯊꯦꯠꯄ ꯉꯝꯕꯅꯤ꯫ ꯑꯍꯥꯟꯕꯗ ꯑꯩꯅ ꯁꯤꯒ ꯍꯥꯞꯈ꯭ꯔꯤꯁꯦ ꯆꯣꯀ꯭ꯂꯦꯠꯀꯤ ꯒꯅꯥꯁ ꯈꯔ ꯍꯥꯞꯆꯤꯜꯂꯒ ꯁꯨꯃꯥꯏꯅ ꯁꯟꯗꯣꯛꯑꯦꯕꯀꯣ꯫ ꯁꯟꯗꯣꯛꯑꯒ ꯐꯥꯏꯅꯦꯜ ꯗꯤꯖꯥꯏꯟꯁꯤꯗꯤ ꯀꯔꯝ ꯍꯥꯏꯅ ꯑꯣꯏꯅꯤ ꯍꯥꯏꯕꯗ, ꯑꯍꯥꯟꯕꯩꯁꯤꯅ ꯌꯨꯇꯨꯕꯀꯤ ꯑꯣꯏꯔꯒꯦ, ꯑꯅꯤꯁꯨꯕꯗꯅ ꯐꯦꯁꯕꯨꯛꯀꯤ ꯑꯣꯏꯔꯒꯦꯕꯀꯣ꯫ ꯑꯗꯨꯗꯨꯅ ꯑꯁꯤꯒꯤ ꯃꯊꯛꯇ ꯑꯩꯅ 1K YT ꯍꯥꯏꯅ ꯊꯦꯠꯂꯦꯕꯀꯣ, ꯍꯥꯏꯗꯤ ꯌꯨꯇꯨꯕꯀꯤꯅꯤꯅꯅꯦ, 1K YT ꯍꯥꯏꯅ ꯊꯦꯠꯂꯦ꯫ ꯑꯗꯨꯒ ꯑꯁꯤ 1ꯁꯤꯒꯤ ꯃꯅꯥꯛꯇ ꯌꯥꯝꯅ ꯃꯔꯨ ꯑꯣꯏꯕ 0ꯁꯦ ꯑꯁꯤꯁꯤ ꯑꯃꯨꯛ ꯅꯞꯁꯤꯜꯂꯒ 10K FB ꯍꯥꯏꯅ ꯊꯦꯠꯂꯦ꯫ ꯑꯁꯨꯃꯥꯏꯅ ꯇꯧꯅ ꯌꯨꯇꯨꯕꯀ ꯐꯦꯁꯕꯨꯛꯀꯒꯤ ꯀꯦꯛ ꯑꯃ ꯁꯦꯝꯕ ꯂꯣꯏꯖꯔꯦ꯫ ꯏꯆꯥꯅꯨꯄꯥꯒ ꯑꯩꯒꯅ ꯀꯦꯛ ꯀꯇꯤꯡꯁꯦ ꯇꯧꯔꯦ꯫ ꯌꯥꯝꯅꯁꯨ ꯍꯔꯥꯎꯔꯦ, ꯌꯥꯝꯅꯁꯨ ꯅꯨꯡꯉꯥꯏꯔꯦ꯫ ꯃꯌꯥꯝꯒꯤ ꯃꯇꯦꯡꯅ ꯉꯁꯤꯒꯤ ꯀꯦꯛꯁꯦ ꯁꯥꯕ ꯐꯪꯕꯅꯤ, ꯆꯥꯟꯁꯁꯦ꯫ ꯑꯗꯨꯅ ꯃꯌꯥꯝꯅ ꯄꯤꯕꯅꯦꯕꯀꯣ, ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤꯗ ꯌꯦꯡꯕꯤꯕ, ꯑꯗꯨꯒ ꯃꯌꯥꯝꯅ ꯁꯞꯄꯣꯔꯠ ꯇꯧꯕꯤꯔꯛꯄ, ꯁꯕꯁꯀ꯭ꯔꯥꯏꯕ ꯇꯧꯕꯤꯔꯛꯄ, ꯐꯣꯂꯣ ꯇꯧꯕꯤꯔꯛꯄ ꯃꯌꯥꯝ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯑꯗꯣ ꯉꯁꯤꯒꯤ ꯀꯦꯛꯁꯦ ꯃꯌꯥꯝꯒꯤ ꯃꯇꯦꯡꯗꯒꯤ ꯁꯥꯕꯅꯤ ꯍꯥꯏꯕꯁꯤꯗꯤ ꯑꯩ ꯍꯟꯖꯤꯟ ꯍꯟꯖꯤꯟ ꯍꯥꯏꯖꯔꯤ꯫ ꯑꯗꯣ ꯀꯦꯛꯁꯦ ꯌꯥꯝꯅꯁꯨ ꯍꯥꯎꯔꯝꯃꯦ, ꯃꯌꯥꯝꯁꯨ ꯁꯣꯏꯗꯅ ꯇ꯭ꯔꯥꯏ ꯇꯧꯔꯒ ꯌꯦꯡꯕꯤꯌꯨ꯫ ꯑꯗꯣ ꯃꯊꯪꯗꯁꯨ ꯑꯁꯨꯝꯍꯥꯏꯅ ꯁꯞꯄꯣꯔꯠ ꯇꯧꯕꯤꯔꯛꯎ꯫ ꯑꯩꯒ ꯏꯆꯥꯅꯨꯄꯥꯒꯅ ꯀꯦꯛꯁꯤꯇ ꯆꯥꯕꯗꯀꯣ ꯍꯥꯎꯃꯟꯈꯤꯗꯅ ꯑꯗꯨꯝ ꯀꯛꯅ ꯆꯥ, ꯀꯛꯅ ꯆꯥ, ꯍꯟꯖꯤꯟ ꯍꯟꯖꯤꯟꯅ ꯆꯥꯃꯟꯗꯅ ꯀꯦꯛ ꯇꯪꯈꯥꯏꯕꯨ ꯆꯥꯊꯣꯛꯄ ꯂꯣꯏꯁꯤꯜꯂꯛꯑꯦ ꯃꯌꯥꯝ꯫ ꯃꯌꯥꯝꯗꯁꯨ ꯌꯦꯡꯍꯜꯂꯛꯀꯦ ꯀꯌꯥꯃꯨꯛ ꯌꯥꯝ ꯆꯥꯈ꯭ꯔꯒꯦ ꯍꯥꯏꯁꯦ ꯌꯦꯡꯉꯨꯁꯦ꯫ ꯏꯃꯥ ꯏꯆꯥꯅ ꯑꯁꯨꯛ ꯌꯥꯝ ꯆꯥꯊꯣꯛꯈ꯭ꯔꯦ꯫ ꯑꯁꯤꯅꯤ ꯃꯌꯥꯝ, ꯉꯁꯤꯒꯤꯗꯤ ꯁꯨꯃꯥꯏꯅ ꯇꯧꯔꯒ ꯉꯁꯤ ꯃꯇꯥꯡ ꯑꯁꯤꯗ ꯂꯣꯏꯁꯤꯟꯖꯔꯒꯦ꯫ Thank you.